Asumna matam khara haukhre nongma ayuk ama nongaladuna tampha nungtigi tawbagum thabak inkhang loisilli ibohalsu machil maya sengladuna kada ibohalna aigi furet khudang achonbi marang langbaduna kadai laikhre adu litke tawbanine maduna nungaibanine ai tharo walang amata nganglakte ibohalna haugalone nangwa nachanupi baw thabak loikhidore wa amata khumlaktabaduda ibohalna mama kaidawragine nangwa yam warabo tharo kaisu hayaktaba ibohal kankhal du haidoktuna tharobu masadu nomlaga haudorai ibohalna hai mama haudokpadu tadabaduda ibohalna laurai icha thoibe nangbu tabro amukta laune yam phingna ibohalna icha thoibe nangbu tarabo imungdamda sango namo se kainom tawkhrene mapagi wadu tabada thabak tori pitampa kanna chenchilai mapadu mamitta mapita hamangdu da ungduna hamlaga lairami tamphana kaidori hainu baba phingna hamungda kakhatuna mamagi masadu nomduna haudoi ima kaidorage se ima mamagi fivamduda mapi adum tarakle aduga kappa haurai tapna ima se tabro namit pango ba asi hairaga mamabu khangkol konsinduna kanna lauraga kablai ima yaro ye nang chatkiba nang adumain tawno hogalo ima yaro ye hogalo tampha angau afaigum o khongai kapbi tampha gi mikap tabada lekai mayam hupna chensilai hanubi amana ha ibohal kai tawreba mayamdu mahai chensilai ibohaldi mamitu mapi irachel ungduna machi amada famduna laikre masada thabak thokladi ipang sili haiduni ibohal ipang sinkre tamphadi kappaga lawbaga loikre tamphana ima nangai bu thadokduna chatkiba yaroye se hogalo kaigino imana tumduna lairiba ima se hogalo ponduna amu thanggali ima se hogalo ima nang buwarabo mayam ima tumle nang bigano ima nang warabo se hayo thawa yaudraba padak taraba mamagi hakchangdu amuk chup amuk konsan pura angaubi amagum oikre tamphagi matawdu ubada mayamdu kaptaba amata yaukhidre mayamdu tharobu kauduna kappa haurai mayamdu hikapi ahal amana ibohal karidi upai ijalgi marai bakta asum tho haina tamlakpanane aduna ijalgi mathau mangamse hana pangthoknaba thorang tawsi asi hairaga ibohal du puthokre tamphana ima nangi matham wali ima ai kanada ima kaudoino aigi awanu ngai kanada liruni se hogalo ima oh ima nang chatkiba yaroye mayam changdana thawa yaudraba tharogi hakchangdubu hamungdagi thangthaduna mangolda hipanbire tampha mafi marolga mathong maram khangkhidre ima nang baba ibani da warorabo se hogalo tabak tinge laikai gi machan mane singna mafi marol singdu semjinbi amadi themjinbi tamphana baba ima se am tawdok pio ima se ine ko batadre asumna tamphadu antharai mayamna imungda pusinduna ising thadana laknarami khara gyan tarakpada gitana se firol se han hongdoksi pungau phanek se phatte tamphana karino ibo mangna taibanglo ima phidu hongdokle puspa paudu tabada thongal-dagi ima ima nang chatkiba yaroye kaptana changlai sumang yawraklabada kanna makhol hauna kablai awabadana masarok oijaraklabi aigi itase hundoklaga chatkiba yaroye itase kanada sinaramge ngek famtha matabu konsinja amuk kapminaki pendabana masarok oiraklaba tamphadi amuk kapi amuk ungi amuk lawi
ꯑꯁꯨꯝꯅ ꯊꯋꯥꯏ ꯌꯥꯎꯗ꯭ꯔꯕ ꯃꯃꯥꯒꯤ ꯍꯛꯆꯥꯡꯗꯨ ꯀꯣꯟꯗꯨꯅ ꯀꯞꯂꯤ꯫ ꯀꯔꯝꯅꯗꯤ ꯅꯨꯡꯉꯥꯏꯔꯨꯅꯤ ꯃꯥꯂꯦꯝꯗ ꯑꯅꯤꯁꯨꯒꯦ ꯐꯪꯂꯔꯣꯏꯗꯕ ꯑꯄꯣꯛꯄꯤ ꯃꯃꯥꯅ ꯇꯥꯏꯕꯪꯄꯥꯜ ꯊꯥꯗꯣꯛꯇꯨꯅ ꯆꯠꯈ꯭ꯔꯕꯗ ꯀꯞꯂꯣꯏꯗꯕ ꯄꯦꯜꯂꯣꯏꯗꯕꯁꯤꯕꯨ ꯀꯅꯥꯅꯣ? ꯉꯥꯏꯍꯥꯛꯀꯤ ꯃꯇꯨꯡ ꯃꯃꯥꯟꯅꯕꯤ ꯃꯌꯥꯝꯁꯨ ꯂꯣꯏꯅ ꯊꯨꯡꯂꯔꯦ꯫ ꯔꯥꯍꯨꯜꯅ ꯊꯧꯕꯨꯒꯨꯝ ꯀꯣꯏꯆꯦꯟ ꯆꯦꯟꯖꯩ꯫ ꯏꯀꯥꯏ ꯏꯀꯤꯒ ꯑꯃꯠꯇ ꯈꯪꯈꯤꯗ꯭ꯔꯦ꯫ ꯀꯔꯝꯅꯁꯨ ꯂꯩꯔꯨꯅꯤ ꯃꯇꯥꯡꯁꯤꯗꯕꯨ? ꯊꯋꯥꯏ ꯌꯥꯎꯗ꯭ꯔꯕꯤ ꯃꯃꯥꯅ ꯈꯥꯡꯉꯦꯟꯕꯝꯗ ꯐꯤ ꯑꯉꯧꯕꯅ ꯀꯣꯏꯁꯤꯟꯗꯨꯅ ꯊꯝꯈ꯭ꯔꯕꯗ ꯇꯝꯐꯥ ꯀꯧꯕꯤ ꯃꯍꯥꯛꯇꯣ ꯀꯞꯄ ꯑꯃꯨꯛ ꯍꯧꯔꯛꯂꯦ꯫ ꯇꯝꯐꯥꯅ "ꯀꯀꯥ, ꯌꯥꯔꯣꯏꯌꯦ, ꯑꯁꯨꯝꯅ ꯏꯃꯥꯕꯨ ꯇꯧꯕꯤꯒꯅꯨ. ꯑꯩꯒꯤ ꯏꯃꯥ ꯂꯥꯏꯔꯕꯤꯁꯦ ꯅꯨꯡꯉꯥꯏꯕ ꯍꯥꯏꯕꯗꯣ ꯃꯁꯔꯨꯛ ꯐꯪꯗ꯭ꯔꯤꯕꯅꯦ. ꯏꯃꯥ, ꯅꯪ ꯋꯥꯔꯕꯣ? ꯑꯩꯈꯣꯏꯕꯨ ꯊꯥꯗꯣꯛꯇꯨꯅ ꯆꯠꯂꯕꯗꯤ ꯁꯦ ꯍꯜꯂꯛꯈꯣ." ꯂꯩꯀꯥꯏꯒꯤ ꯃꯈꯨꯔꯥ ꯊꯣꯛꯄ ꯑꯗꯨꯒꯤ ꯃꯈꯣꯡꯗꯨ ꯀꯣꯟꯗꯨꯅ ꯀꯞꯂꯤ꯫ ꯂꯩꯀꯥꯏꯒꯤ ꯃꯈꯨꯔꯥꯗꯨꯁꯨ ꯃꯃꯤꯠꯇ ꯃꯄꯤ ꯇꯥꯅ ꯊꯨꯝꯍꯠꯂꯤ꯫ ꯑꯗꯨꯒ ꯍꯥꯏꯔꯛꯏ, "ꯃꯪꯒꯤꯅ, ꯊꯣꯏꯕꯤ, ꯏꯃꯥꯒꯤ ꯃꯇꯝ ꯂꯣꯏꯈ꯭ꯔꯦ. ꯑꯩꯈꯣꯏ ꯈ꯭ꯋꯥꯏ ꯃꯌꯥꯝꯕꯨ ꯊꯥꯗꯣꯛꯂꯝꯂꯦ꯫ ꯏꯃꯥꯒꯤ ꯊꯋꯥꯏꯅ ꯂꯥꯏꯔꯝꯂꯦꯟꯗ ꯏꯪꯅ ꯆꯤꯛꯅ ꯂꯩꯖꯔꯨꯅꯕ ꯏꯃꯥꯒꯤ ꯃꯊꯧ ꯃꯉꯝꯁꯦ ꯅꯤꯡꯊꯤꯅ ꯄꯥꯡꯊꯣꯛꯈ꯭ꯔꯁꯦ." ꯊꯥꯖꯍꯣꯏ, ꯑꯅꯨꯍꯣꯏ ꯃꯌꯥꯝ ꯆꯪꯁꯤꯟꯗꯨꯅ ꯇꯝꯐꯥꯕꯨ ꯀꯣꯟꯁꯤꯟꯕꯤꯗꯨꯅ ꯊꯦꯝꯖꯤꯜꯂꯤ꯫ ꯉꯥꯏꯍꯥꯛꯀꯤ ꯃꯇꯨꯡꯗ ꯃꯊꯧ ꯃꯉꯝ ꯂꯣꯏꯕꯒꯤ ꯏꯁꯩꯒ ꯂꯣꯏꯅꯅ ꯄꯨꯡꯖꯥꯟ ꯌꯩꯕ ꯍꯧꯔꯛꯏ꯫ ꯃꯈꯣꯜꯗꯨ ꯇꯥꯕꯗ ꯄꯨꯁꯄꯥꯒ ꯇꯝꯐꯥꯒꯅ ꯃꯃꯥꯕꯨ ꯀꯧꯗꯨꯅ ꯀꯞꯄꯗ ꯇꯤꯜꯂꯤꯕ ꯃꯌꯥꯝꯗꯨ ꯀꯞꯇꯕ ꯑꯃꯠꯇ ꯌꯥꯎꯈꯤꯗ꯭ꯔꯦ꯫ ꯇꯝꯐꯥꯅ "ꯏꯃꯥ, ꯉꯁꯤ ꯍꯥꯏꯕ ꯅꯨꯃꯤꯠꯇꯒꯤ ꯏꯃꯥ ꯅꯪ ꯎꯕ ꯐꯪꯉꯔꯣꯏꯀꯣ? ꯏꯃꯥ, ꯅꯪ ꯂꯩꯔꯝꯂꯦꯟꯗ ꯅꯨꯡꯉꯥꯏꯅ ꯄꯨꯄꯨ ꯍꯣꯏꯒ ꯂꯩꯃꯤꯟꯅꯧꯀꯣ. ꯍꯟꯗꯛ ꯃꯄꯣꯛꯀꯤꯗꯤ ꯅꯆꯥꯗꯤ ꯏꯆꯤꯟꯁꯤꯗ ꯏꯃꯥ ꯀꯧꯕ ꯐꯪꯉꯔꯣꯏꯀꯣ." ꯄꯨꯁꯄꯥꯅ ꯑꯃꯨꯛ "ꯏꯃꯥ, ꯀꯔꯤꯅꯣ ꯉꯁꯤꯁꯤꯕꯣ? ꯃꯪꯂꯣ? ꯑꯁꯨꯛ ꯊꯥꯖꯗꯕ. ꯏꯃꯥ, ꯅꯪ ꯆꯠꯈꯤꯅꯣ. ꯏꯃꯥꯒꯤ ꯃꯇꯝ ꯌꯥꯝ ꯋꯥꯠꯂꯤꯌꯦ." ꯑꯍꯜ ꯑꯃꯅ "ꯀꯨꯁꯤꯗꯤ ꯀꯅꯥꯅ ꯄꯨꯗꯣꯏꯅꯣ?" ꯔꯥꯍꯨꯜꯅ "ꯃꯥꯃꯥ, ꯑꯩꯈꯣꯏ ꯄꯨꯖꯒꯦ." ꯑꯁꯨꯝꯅ ꯁꯥꯃꯨ, ꯔꯥꯍꯨꯜ, ꯁ꯭ꯌꯥꯝ, ꯁꯟꯇꯣꯁ ꯃꯈꯣꯏ ꯃꯔꯤ ꯆꯪꯂꯛꯇꯨꯅ ꯀꯨꯗꯨ ꯊꯥꯡꯒꯠꯄ ꯍꯧꯈ꯭ꯔꯦ꯫ ꯇꯝꯐꯥ ꯁꯥꯃꯨꯒꯤ ꯃꯈꯣꯡꯗꯨ ꯀꯣꯟꯕꯣꯏ ꯐꯥꯕꯣꯏ "ꯇꯥ ꯁꯥꯃꯨ, ꯏꯃꯥ ꯄꯨꯈꯤꯅꯣ. ꯑꯩ ꯀꯅꯥꯗ ꯏꯃꯥ ꯀꯧꯗꯣꯏꯅꯣ? ꯏꯃꯥ, ꯅꯪ ꯅꯕꯨꯛ ꯌꯥꯝ ꯐꯠꯇꯦ. ꯀꯔꯤꯁꯨ ꯍꯥꯏꯔꯝꯗꯅ ꯅꯆꯥꯕꯨ ꯊꯥꯗꯣꯛꯂꯝꯂꯒ ꯀꯗꯥꯏꯗꯅꯣ ꯆꯠꯂꯤꯕ? ꯑꯩꯁꯨ ꯂꯥꯛꯀꯦ ꯏꯃꯥ." ꯄꯨꯁꯄꯥꯅ ꯇꯝꯐꯥꯒꯤ ꯃꯈꯨꯠꯇꯨ ꯁꯦꯠꯇꯣꯛꯂꯒ ꯄꯨꯁꯄꯥꯅ "ꯏꯗꯥ, ꯅꯪꯒꯤ ꯅꯔꯥꯏꯕꯛꯁꯦ ꯑꯣꯟꯊꯣꯛꯅꯁꯨ ꯊꯤꯈ꯭ꯔꯦꯗꯀꯣ. ꯀꯔꯤꯅꯣ ꯇꯧꯔꯤꯕ ꯃꯇꯧꯁꯤꯕꯣ? ꯑꯩ..." ꯇꯝꯐꯥꯅ ꯄꯨꯁꯄꯥꯗ ꯀꯣꯟꯁꯤꯟ꯫ ꯇꯝꯐꯥꯅ "ꯏꯇꯥꯒꯤ ꯏꯃꯥꯁꯨ ꯑꯩꯒꯤ ꯏꯃꯥ ꯑꯣꯏꯖꯒꯦꯀꯣ." ꯀꯞꯇꯨꯅ ꯂꯩꯔꯤꯕ ꯁꯥꯟꯇꯤꯕ꯭ꯂꯥ ꯈꯥꯡꯕ ꯉꯝꯗꯗꯨꯅ ꯆꯪꯁꯤꯜꯂꯛꯇꯨꯅ ꯃꯆꯥ ꯑꯅꯤꯕꯨ ꯆꯦꯠꯅ ꯀꯣꯟꯁꯤꯜꯂꯤ꯫ ꯁꯥꯟꯇꯤꯕ꯭ꯂꯥꯅ "ꯏꯆꯥ ꯊꯣꯏꯕꯤ, ꯁꯦ ꯀꯞꯀꯅꯨ. ꯏꯃꯥ ꯂꯩꯁꯤꯗꯤ. ꯁꯦ, ꯏꯃꯥꯒꯤ ꯃꯊꯧ ꯃꯉꯝꯁꯦ ꯍꯥꯟꯅ ꯄꯥꯡꯊꯣꯛꯈ꯭ꯔꯁꯦ." ꯔꯥꯍꯨꯜꯗꯤ ꯄꯥꯡꯒꯜ ꯐꯨꯗꯣꯛꯄ ꯌꯥꯕ ꯃꯐꯝꯁꯨ ꯅꯠꯇꯦ꯫ ꯃꯊꯃꯣꯏꯗꯤ ꯄꯨꯕ ꯉꯝꯗ꯭ꯔꯦ꯫ ꯑꯗꯨꯕꯨ ꯅꯨꯄꯥ ꯑꯣꯏꯕꯅ ꯈꯥꯡꯖꯤꯜꯂꯤ꯫ ꯏꯕꯣꯍꯜꯗꯤ ꯃꯃꯥꯡ ꯏꯊꯪ ꯊꯪꯅ ꯃꯩꯀꯣꯏ ꯆꯐꯨ ꯄꯥꯏꯗꯨꯅ ꯆꯠꯅꯕꯒꯤ ꯊꯧꯔꯥꯡ ꯇꯧꯔꯤ꯫ ꯑꯍꯜ ꯑꯃꯅ "ꯏꯕꯨꯡꯉꯣꯁꯥ, ꯆꯠꯄ ꯍꯧꯔꯣ. ꯊꯦꯡꯈ꯭ꯔꯅꯤ." ꯀꯨꯗꯨ ꯄꯨꯗꯨꯅ ꯆꯠꯂꯛꯂꯕꯗ ꯇꯝꯐꯥ ꯃꯩꯀꯣꯏ ꯆꯐꯨ ꯄꯥꯏꯗꯨꯅ ꯆꯠꯂꯤꯕ ꯃꯄꯥꯒꯤ ꯃꯅꯥꯛꯇ ꯆꯦꯟꯁꯤꯟꯗꯨꯅ ꯀꯣꯟꯁꯤꯜꯂꯤ꯫ "ꯕꯕꯥ, ꯏꯃꯥꯁꯤ ꯈꯥꯝꯕꯤꯌꯣ. ꯏꯃꯥꯁꯤ ꯄꯨꯈꯤꯗꯧꯔꯦ. ꯇꯥ ꯁꯥꯃꯨ, ꯏꯃꯥꯕꯨ ꯊꯝꯕꯤꯔꯝꯃꯣ. ꯏꯃꯥꯗꯣ ꯑꯃꯨꯛꯇ ꯌꯦꯡꯖꯈꯤꯒꯦ." ꯏꯕꯣꯍꯜꯁꯨ ꯃꯆꯥꯒꯤ ꯃꯇꯧꯗꯨ ꯎꯕꯗ ꯉꯁꯥꯏꯈꯩ ꯈꯥꯝꯗꯨꯅ ꯂꯩꯔꯝꯕ ꯃꯄꯤꯗꯨ ꯄꯨꯞ ꯇꯥꯔꯛꯂꯤ꯫ ꯑꯍꯜꯗꯨꯅ "ꯅꯣꯏꯕꯨ ꯏꯆꯥ ꯊꯣꯏꯕꯤꯁꯦ ꯂꯧꯊꯣꯛꯂꯣ ꯂꯥꯎꯅꯦ. ꯊꯦꯡꯈ꯭ꯔꯅꯤꯅꯦ." ꯔꯥꯍꯨꯜꯁꯨ ꯃꯊꯃꯣꯏꯗꯨ ꯈꯥꯡꯕ ꯉꯝꯂꯛꯇ꯭ꯔꯦ꯫ ꯇꯝꯐꯥꯒꯤ ꯑꯣꯏꯔꯤꯕ ꯃꯇꯧꯗꯨꯗ ꯑꯍꯜ ꯑꯃꯅ "ꯏꯕꯣꯍꯜ, ꯆꯐꯨꯗꯨ ꯀꯥꯏꯍꯟꯕ ꯐꯠꯇꯦꯀꯣ." ꯃꯌꯥꯝ ꯆꯪꯗꯅ ꯇꯝꯐꯥꯕꯨ ꯁꯝꯕꯣꯏ ꯐꯥꯕꯣꯏ ꯃꯪꯀꯨꯝꯕ ꯄꯨꯔꯛꯂꯦ꯫ ꯄꯨꯁꯄꯥꯅ "ꯑꯣ ꯏꯃꯥ, ꯉꯁꯤ ꯍꯥꯏꯕ ꯅꯨꯃꯤꯠꯁꯤꯗꯩꯗꯤ ꯏꯃꯥꯒꯤ ꯃꯁꯛ ꯎꯕ ꯐꯪꯂꯔꯣꯏꯀꯣ." ꯇꯝꯐꯥꯅ ꯑꯃꯨꯛ "ꯏꯃꯥ, ꯅꯆꯥꯕꯨ ꯀꯔꯤ ꯑꯣꯏꯌꯨ ꯍꯥꯏꯕꯅꯣ? ꯀꯗꯥꯏꯗꯅꯣ ꯅꯪꯅ ꯆꯠꯂꯤꯕ? ꯑꯩꯁꯨ ꯂꯥꯛꯀꯦ." ꯑꯁꯨꯝꯅ ꯃꯪ ꯌꯧꯔꯕꯗ ꯃꯊꯧ ꯃꯉꯝ ꯄꯔꯤꯡ ꯀꯥꯏꯗꯨꯅ ꯁꯣꯜꯂꯤ꯫ ꯊꯧꯔꯝꯗꯨ ꯅꯤꯡꯊꯤꯖꯅ ꯄꯥꯡꯊꯣꯛꯏ꯫ ꯃꯩ ꯊꯥꯅꯕ ꯃꯩꯍꯨꯝꯗꯨ ꯏꯕꯣꯍꯜꯅ ꯄꯥꯏꯔꯛꯄꯗ ꯍꯥꯔꯝꯂꯤꯕ ꯇꯝꯐꯥꯗꯨ ꯀꯔꯝꯅ ꯅꯥꯟꯊꯣꯔꯛꯄꯅꯣ ꯈꯪꯗꯦ ꯃꯄꯥꯗ ꯀꯣꯟꯗꯨꯅ "ꯕꯕꯥ,
Imasi may thabigano. Sema baba. Imasi nungsidrabo. Ibohal na machabu konsinduna. Mamitu mapina thumhat khangba ngambagi pangal leitraba. Lanmigum ungduna leplaga laikre. Tamphadi adum lekthakre. Tanjaduda maita oiriba ahalduna. Ibungo ibohal chuhoro maido. Asumna ibohal na maidu chukre. Aduga machabu saugatuna. Ibohal na Icha thoibe namase Ekoiga kuida laiminok tamlamdrene Mase Ipa icha gi laibakta tamlamlaba oira male Asi hairaga ibohal du Makol thokna kapli Ibohal gi matauda mayam du kapnay Puspana Ima nang lairamnenda Nungay na laiba hoyo ko Tamphasu amu gyan taraktuna Ima nang nabugyang pati. Nachabu tadog to na chat ki. Ngasi na kiti. Ay kanagalay gani. Mapogsi magi. Ima. Nandi. Ngasi na lohiray ko. Thaja na chang silagto na themi. Thaja na. Tampha. Se. Nasase sokla niye. To ba se. Tampha. Thaja da konsinto na. Punna kapi. Ahal laman na. Se. May koy na ba taurasi? Aduga nupi kay kakro. Natrabadi icha thoibisi masasi yararoi. May du koy ba hokre? Tamphana. Ma, nang nungay na layo ko. Ada, ima, nasinagi, nung tigi, magachak sa amin naman do. Ang naroy ko. Ima, mapogsi magi, ima umapang naroy ko. Ichil sida, ima ay na amuk. Kauraroy ko. Ima, asuk tamoy so papansi ka rin o. Natsagilay magsibo. Asuk yang tinatablan na sibo. Mama nabi mayam na samduna may dukoy ri. Puspana. Ima, nang chalo ko. Layramlen na nungay na layo ko. Tamphana mo. Ima, nang layramlen pa ba? Tikta kahit na yung buhay ko. Jai kudingi lang banta na lagpada na dyan na ang ambag karak-karak at charake ko. Asum na may ko'y baloy na doon na nupikay mayumdahan na kre. Nupakarasuhan na kre. Tamphahoy su iru may taza doon na yumdalay hawa santibla na may butog doon na may duong na re. Tamphadi masado yam na chokta na ure. Puspa na mamada. Ima, itase masayam chokta na ure. Rip am dayan sira. Santi plana. Mi kitang sikharak laga yalase. Haujikti mi maya maraksidane nungayaroi. Puspana. Hoy ma. Asi haiduna thabak singdu loisin minare. Rahul na makok jingna mamanaba mayam duga. Machanupa puksadabagi awaba uhanda thabak singdu loisili. Ngayhaki matungda Rahul imong janglagtuna. Trip yan na bagi po sa isindu, tamphada pisili. Tampha, ungangai. Puspana. Kaday ba? Layra ba? Rahul na. Puspana. Kaday, sida piro. Asihay na law sila duna, upu mathagat hanggat duna thamkre. Rahul su, tamphada haifet yung lamdaga, thokre. Aduga, mapanda sayri ba mayam du, loy sili. Ngayhaki matungda, mising du, loy na hanagre. Makoy taramuk ta ngay haure. Tamphasu drip yan ba haukre. Rahul su sanglagto na. Rahul na. Ay siya muksa na batawrage. Hayang nga nalaklage. Tamphana. Tabag jiladi. Adum yanida. Kita na. Yade. Lakada ba ni? Ibungoy silak biba gina. Tabag singse. Pangtok pangamdi ba ni? Ay di yara di. Lekro hay gitaw ba ni? Rahul yam kandabi. Mumon macha matawraga. Rahul na. Hoy tayma. Hayang ayok nga nalaksagi. Aduga. Tamphada onsilaga. Nasado narakani. Sontada na buhanaw ko. Puspadi. Ungang na. Rahul da yengi. Tamphana. Nusiba mityeng ang magaloy na na. Rahul. Tamphada haifet yang lamlaga. Thokre. Aduga. Manggol da family ba? Ibohal da. Baba. Ay ko yung muksa lukige. Hayeng do
ꯆꯥꯛ ꯇꯣꯛꯂꯒ ꯂꯥꯛꯂꯒꯦ꯫ ꯏꯕꯣꯍꯜꯅ ꯍꯣꯏ ꯍꯣꯏ ꯏꯄꯥꯒꯤꯗꯤ ꯏꯆꯥꯅꯨꯄꯥꯁꯨ ꯌꯥꯎꯖꯗꯦ, ꯅꯈꯣꯏ ꯃꯌꯥꯝꯅ ꯇꯧꯕꯤꯗ꯭ꯔꯗꯤ꯫ ꯔꯥꯍꯨꯜꯅ ꯍꯣꯏ ꯕꯕꯥ, ꯍꯌꯦꯡꯗꯤ ꯅꯆꯥ ꯑꯩꯈꯣꯏ ꯈꯔ ꯌꯥꯝꯅ ꯂꯥꯛꯆꯔꯒꯦ꯫ ꯑꯍꯜ ꯑꯃꯅ ꯑꯃꯨꯛ ꯍꯣꯏ ꯍꯣꯏ ꯏꯕꯨꯡꯉꯣ, ꯅꯣꯏ ꯃꯌꯥꯝꯅ ꯃꯥꯝꯗꯣꯞ ꯅꯨꯡꯗꯣꯞꯀꯥꯁꯤ ꯈꯜꯂꯗꯧꯅꯤ꯫ ꯃꯥꯝꯃ ꯍꯣꯏꯗꯤ ꯑꯍꯜ ꯑꯣꯏꯔꯦ, ꯇꯧꯅꯤꯡꯕꯅꯗꯤ ꯈꯨꯠ ꯁꯥꯒꯁꯦ ꯃꯔꯦꯡ ꯃꯔꯦꯡ ꯆꯠꯂꯤ, ꯄꯥꯡꯒꯜꯅꯗꯤ ꯌꯥꯎꯁꯜꯂꯛꯇ ꯅꯣꯏ ꯃꯌꯥꯝ ꯂꯝꯖꯤꯡꯕ ꯅꯠꯇꯅ ꯎꯄꯥꯏ ꯂꯩꯇ꯭ꯔꯦ꯫ ꯔꯥꯍꯨꯜꯅ ꯍꯣꯏ ꯃꯥꯝꯃ꯫ ꯑꯁꯤ ꯍꯥꯏꯔꯝꯂꯒ ꯔꯥꯍꯨꯜ ꯑꯃꯗꯤ ꯁꯟꯇꯣꯁ ꯃꯈꯣꯏ ꯆꯠꯈ꯭ꯔꯦ꯫ ꯃꯤ ꯆꯤꯛꯁꯤꯜꯂꯛꯂꯕꯗ ꯇꯝꯐꯥ ꯃꯄꯤꯗꯨ ꯁꯤꯟꯊꯥ ꯋꯥꯈꯜꯗ ꯈꯜꯂꯛꯏ, ꯀꯩꯅꯣ ꯉꯁꯤ ꯇꯧꯔꯤꯁꯤꯕꯣ? ꯃꯪꯒ ꯆꯞ ꯃꯥꯟꯅꯩ, ꯑꯁꯨꯛ ꯄꯦꯟꯗꯕ꯫ ꯏꯃꯥ, ꯅꯪꯒꯤ ꯅꯍꯨꯠ ꯑꯩ ꯑꯣꯏꯅ ꯁꯤꯔꯝꯕꯅ ꯐꯩꯌꯦ꯫ ꯄꯨꯁꯄꯥꯅ ꯀꯩꯅꯣ ꯑꯃꯨꯛ ꯀꯞꯄꯕꯣ? ꯁꯦ ꯀꯞꯀꯅꯨ꯫ ꯃꯄꯤꯗꯨ ꯇꯩꯊꯣꯛꯄꯤ, ꯑꯗꯨꯒ ꯑꯃꯨꯛ ꯍꯥꯏꯔꯛꯏ ꯄꯨꯁꯄꯥꯅ, ꯑꯩꯈꯣꯏ ꯈꯨꯗꯤꯡꯃꯛ ꯑꯁꯨꯝꯅ ꯅꯣꯡꯃꯗꯤ ꯂꯣꯏꯅ ꯆꯠꯀꯗꯧꯕ ꯉꯥꯛꯇꯅꯦ, ꯑꯍꯜ ꯑꯀꯣꯟꯒꯤ ꯋꯥꯇꯅꯦ꯫ ꯇꯝꯐꯥꯅ ꯕꯕꯥ ꯍꯣꯏ ꯏꯃꯥ ꯍꯣꯏꯗꯤ ꯂꯥꯛꯂꯔꯣꯏꯗ꯭ꯔꯥ? ꯉꯁꯤꯒꯤꯗꯤ ꯂꯥꯛꯂꯔꯣꯏꯌꯦ, ꯍꯌꯦꯡ ꯑꯣꯏꯅ ꯑꯌꯨꯛ ꯉꯟꯇꯥ ꯂꯥꯛꯂꯅꯤ꯫ ꯐꯔꯦ, ꯑꯩ ꯏꯃꯥꯒꯤ ꯆꯥꯛ ꯀꯠꯅꯅꯕ ꯁꯦꯝ ꯁꯥꯔꯨꯈꯤꯒꯦ, ꯆꯥꯛ ꯂꯣꯏꯍꯧꯔꯦ, ꯕꯕꯥ ꯉꯥꯏꯔꯝꯃꯅꯤ, ꯐꯖꯅ ꯄꯣꯊꯥꯔꯝꯃꯨꯀꯣ꯫ ꯄꯨꯁꯄꯥꯗꯨ ꯆꯠꯈ꯭ꯔꯦ꯫ ꯇꯝꯐꯥ ꯋꯥꯈꯜꯗ ꯈꯜꯂꯤ, ꯆꯪꯒꯗꯧꯔꯤꯕ ꯁꯦꯜ ꯃꯌꯥꯝꯁꯤꯅ ꯀꯗꯥꯏꯗꯒꯤ, ꯕꯕꯥꯅ ꯀꯗꯥꯏꯗꯒꯤ ꯄꯨꯊꯣꯛꯂꯨꯅꯤ? ꯑꯁꯨꯝꯅ ꯃꯊꯃꯣꯏꯗ ꯀꯞꯂꯤ, ꯀꯅꯥ ꯎꯍꯟꯗꯅ꯫ ꯁꯣꯝꯗꯅ ꯂꯝꯕꯣꯏꯗꯕꯒꯤ ꯏꯕꯣꯍꯜ ꯀꯤꯔꯥ ꯊꯥꯡꯂꯤ, ꯀꯅꯥꯒꯁꯨ ꯁꯣꯛꯅ ꯁꯝꯅꯕ ꯌꯥꯗ꯭ꯔꯦ, ꯃꯊꯟꯇ ꯇꯣꯉꯥꯟꯅ ꯂꯩꯖꯩ, ꯆꯥꯖꯩ꯫ ꯃꯌꯥꯝꯗꯨ ꯆꯥꯛ ꯈꯔ ꯈꯔ ꯆꯥꯅꯔꯦ, ꯇꯝꯐꯥꯗꯤ ꯏꯆꯥ ꯆꯥꯎ ꯍꯥꯏꯕ ꯌꯥꯗ꯭ꯔꯦ꯫ ꯃꯌꯥꯝꯗꯨ ꯂꯣꯏꯔꯗꯨꯅ ꯇꯨꯝꯅꯅꯕ ꯊꯧꯔꯥꯡ ꯇꯧꯅꯔꯦ꯫ ꯁꯥꯒꯩꯒꯤ ꯑꯍꯜ ꯑꯃ ꯑꯅꯤꯒ ꯁꯥꯃꯨꯒꯤ ꯏꯃꯨꯡ ꯃꯅꯨꯡ ꯇꯝꯐꯥ ꯏꯕꯣꯍꯜ ꯃꯈꯣꯏ ꯂꯦꯛꯃꯤꯟꯅꯔꯦ꯫ ꯏꯕꯣꯍꯜꯗꯤ ꯇꯨꯝꯃꯨ ꯌꯥꯗ꯭ꯔꯦ, ꯀꯔꯝꯅꯕꯨ ꯇꯨꯝꯂꯨꯅꯤ, ꯃꯆꯤꯟꯗ ꯁꯣꯟꯖꯩ꯫ ꯃꯃꯥ, ꯅꯪꯒꯤ ꯅꯔꯥꯏꯕꯛꯁꯤꯕꯨ ꯀꯔꯤꯅꯣ? ꯑꯣꯟꯊꯣꯛꯅꯁꯨ ꯊꯤꯅ ꯇꯝꯂꯛꯂꯕꯣꯏꯗꯀꯣ, ꯅꯨꯡꯉꯥꯏꯕ ꯍꯥꯏꯕꯗꯣ ꯅꯁꯔꯨꯛ ꯊꯨꯡꯗ ꯍꯦꯛ ꯆꯠꯂꯤꯗꯀꯣ꯫ ꯂꯩꯍꯧꯔꯤꯕ ꯅꯆꯥꯅꯨꯄꯤꯁꯤꯒꯤ ꯃꯔꯥꯏꯕꯛꯅ ꯀꯗꯣꯝꯗ? ꯑꯩ ꯀꯩꯗꯧ ꯍꯥꯏꯕꯅꯣ? ꯅꯪꯅ ꯀꯔꯤꯁꯨ ꯇꯥꯛꯂꯝꯗꯅ ꯆꯠꯂꯤꯕ ꯀꯗꯥꯏꯗꯅꯣ? ꯃꯃꯤꯠꯇ ꯃꯄꯤ ꯇꯥꯔꯛꯏ꯫ ꯏꯕꯣꯍꯜꯅ ꯅꯪ ꯑꯩꯒꯤ ꯄꯨꯟꯁꯤ ꯈꯣꯡꯆꯠ ꯉꯁꯤ ꯍꯥꯏꯕ ꯅꯨꯃꯤꯠꯁꯤꯗꯒꯤ ꯂꯣꯏꯔꯦꯀꯣ꯫ ꯏꯕꯣꯍꯜ ꯍꯧꯈ꯭ꯔꯕ ꯊꯧꯗꯣꯛꯁꯤꯡꯕꯨ ꯅꯤꯡꯁꯤꯡꯂꯛꯏ꯫ ꯏꯕꯣꯍꯜꯅ ꯕꯕꯥꯒꯤ ꯏꯆꯥ ꯊꯣꯏꯕꯤ, ꯕꯕꯥ ꯂꯥꯛꯑꯦ, ꯊꯣꯛꯂꯛꯑꯣ, ꯕꯕꯥꯅ ꯍꯥꯎꯕꯤ ꯃꯌꯥꯝ ꯂꯩꯔꯛꯑꯦ꯫ ꯇꯝꯐꯥꯅ ꯕꯕꯥ ꯑꯆꯥꯄꯣꯠ ꯂꯩꯔꯛꯄ꯭ꯔꯣ? ꯏꯕꯣꯍꯜꯅ ꯕꯕꯥꯅ ꯏꯆꯥꯒꯤ ꯍꯥꯎꯕꯤ ꯃꯌꯥꯝ ꯂꯩꯔꯛꯑꯦ꯫ ꯊꯔꯣꯅ ꯀꯥꯟꯅꯗꯕꯗ ꯑꯆꯥꯄꯣꯠ ꯃꯌꯥꯝ ꯂꯩꯁꯤꯜꯂꯛꯏꯅꯦ, ꯑꯩꯅ ꯆꯥꯛꯀꯧ ꯃꯌꯥ ꯌꯧꯔꯦ, ꯐꯤ ꯑꯃꯇ ꯂꯩꯕꯤꯌꯣꯗꯤ ꯁꯦꯜ ꯄꯥꯏꯗꯦꯌꯦ, ꯍ꯫ ꯏꯕꯣꯍꯜꯅ ꯍꯥ, ꯅꯪꯗꯤ ꯅꯨꯡꯁꯤ ꯅꯨꯡꯁꯤꯗꯅ ꯏꯆꯥ ꯊꯣꯏꯕꯤꯅ ꯍꯦꯜꯂꯤ ꯅꯨꯡꯁꯤꯕ ꯀꯣ꯫ ꯃꯆꯥꯕꯨ ꯄꯝꯈꯠꯇꯨꯅ ꯆꯨꯞꯄꯤ꯫ ꯊꯔꯣꯅ ꯑꯗꯨꯗꯤ ꯅꯣꯏ ꯅꯄꯥ ꯅꯆꯥ ꯂꯩꯍꯧꯔꯣ, ꯅꯨꯡꯁꯤꯗꯕ ꯑꯩꯇ ꯆꯠꯆꯈ꯭ꯔꯒꯦ꯫ ꯏꯕꯣꯍꯜꯅ ꯍꯌꯉꯥꯎꯕꯤ, ꯅꯪꯕꯨ ꯑꯩꯅ ꯀꯔꯝ ꯀꯥꯟꯗ ꯃꯤꯔꯥꯏꯕ ꯅꯨꯃꯤꯠ ꯌꯥꯎꯈ꯭ꯔꯒꯦ? ꯄꯨꯝꯅꯃꯛꯁꯦ ꯅꯪꯒꯤ ꯅꯨꯡꯁꯤꯕꯗꯒꯤ ꯑꯣꯏꯔꯛꯄ ꯅꯠꯇ꯭ꯔꯣ? ꯑꯁꯤ ꯍꯥꯏꯔꯒ ꯃꯅꯤꯡꯗꯒꯤ ꯀꯣꯟꯁꯤꯜꯂꯤ꯫ ꯏꯕꯣꯍꯜꯅ ꯁꯦ, ꯁꯤꯅ ꯃꯃꯥꯒꯤ, ꯄꯥꯝꯕ꯭ꯔꯥ ꯌꯦꯡꯉꯣ꯫ ꯊꯔꯣꯅ ꯍꯌꯥ, ꯁꯤꯗꯤ ꯌꯥꯝ ꯐꯖꯩꯌꯦ, ꯑꯁ ꯌꯥꯝ ꯄꯥꯝꯃꯦ, ꯌꯥꯝ ꯇꯥꯡꯉꯝꯅꯤꯕꯣ꯫ ꯐꯔꯦ, ꯍꯟꯗꯛꯇꯤ ꯇꯞꯇꯥꯏ ꯀꯦꯊꯔꯒ ꯆꯠꯂꯒꯦ꯫ ꯏꯕꯣꯍꯜ ꯑꯃꯨꯛ ꯆꯦꯞ ꯑꯃꯨꯛ ꯂꯣꯡ, ꯇꯨꯝꯊꯕ ꯌꯥꯗ꯭ꯔꯦ꯫ ꯋꯥꯈꯜꯗ ꯖꯥꯠ ꯖꯥꯠ ꯈꯜꯂꯤ, ꯍꯧꯈ꯭ꯔꯕ ꯊꯧꯗꯣꯛ ꯀꯌꯥ ꯅꯤꯡꯁꯤꯡꯂꯤ꯫ ꯃꯃꯤꯠꯇꯨ ꯃꯄꯤꯗꯅ ꯄꯨꯝꯊꯟꯊꯜꯂꯤ꯫ ꯇꯝꯐꯥꯁꯨ ꯑꯗꯨ ꯃꯉꯥꯏ, ꯃꯌꯥꯝꯗꯤ ꯇꯨꯝꯅ ꯍꯤꯞꯅꯈ꯭ꯔꯦ꯫ ꯇꯝꯐꯥꯁꯨ ꯋꯥꯈꯜꯗ ꯈꯜꯂꯤ, ꯏꯃꯥ, ꯅꯪꯁꯤ ꯌꯥꯝ ꯊꯥꯖꯗꯤꯌꯦ꯫ ꯏꯕꯦꯝꯃ, ꯉꯁꯤꯗꯤ ꯆꯥꯛ ꯉꯜꯂꯨ, ꯏꯃꯥ ꯆꯥꯛ ꯌꯥꯝ ꯂꯥꯝꯃꯤ꯫ ꯃꯃꯤꯠꯇꯨ ꯐꯣꯡ ꯐꯣꯡ ꯁꯥꯕ ꯃꯄꯤ ꯁꯤꯟꯊꯔꯛꯏ꯫ ꯇꯝꯐꯥꯅ ꯀꯔꯤꯒꯨꯝꯕ ꯃꯊꯪ ꯃꯄꯣꯛ ꯍꯥꯏꯗꯨꯅ ꯂꯩꯔꯝꯂꯕ ꯏꯃꯥ, ꯅꯪꯒꯤ ꯅꯆꯥ ꯑꯣꯏꯅ ꯅꯇꯝꯄꯥꯛꯇ ꯆꯦꯟ ꯆꯣꯡꯅ ꯅꯤꯡꯇꯝꯅ ꯁꯥꯟꯅꯖꯈꯤꯀꯣ꯫ ꯑꯗꯨꯕꯨ ꯍꯟꯗꯛ ꯃꯄꯣꯛꯀꯤꯗꯤ ꯃꯃꯥ ꯂꯩꯇꯕ ꯃꯆꯥ ꯍꯥꯏꯕꯗꯣ ꯑꯣꯏꯍꯧꯔꯦꯀꯣ꯫ ꯏꯁꯨꯡ ꯏꯃꯥꯟꯅꯕꯤꯁꯤꯡꯅ ꯃꯃꯥ ꯃꯄꯥ ꯄꯨꯟꯅ ꯅꯣꯛꯃꯤꯟꯅ ꯍꯔꯥꯎ ꯇꯌꯥꯝꯅ ꯂꯩꯕ ꯎꯔꯒ ꯅꯆꯥꯒꯤ ꯊꯃꯣꯏ ꯀꯔꯤ ꯑꯣꯏꯍꯧꯒꯅꯤ? ꯃꯄꯤꯗꯨ ꯂꯣꯟꯅ ꯇꯩꯊꯣꯛꯆꯩ꯫
ꯑꯁꯨꯝ ꯇꯧꯅ ꯋꯥꯈꯜ ꯈꯟꯅ ꯈꯟꯅ ꯎꯏꯊꯈ꯭ꯔꯦ꯫ ꯅꯣꯡꯉꯥꯜꯂꯗꯨꯅ ꯇꯝꯐꯥ ꯌꯥꯍꯧ ꯉꯟꯅ ꯍꯧꯒꯠꯇꯨꯅ ꯊꯕꯛ ꯏꯪꯈꯥꯡꯁꯤꯡ ꯂꯣꯏꯁꯤꯜꯂꯤ꯫ ꯄꯨꯁꯄꯥꯅ ꯃꯤꯀꯞ ꯊꯣꯛꯂꯛꯄꯗ ꯇꯝꯐꯥ ꯂꯩꯔꯝꯗꯕꯗꯨꯗ ꯀꯩꯀꯩꯒ ꯇꯧꯈ꯭ꯔꯕ ꯖꯥꯠꯂ ꯈꯟꯗꯨꯅ ꯃꯥꯁꯨ ꯑꯐꯤꯡ ꯑꯐꯥꯏꯒꯨꯝ ꯍꯧꯒꯠꯂꯛꯏ꯫ ꯇꯝꯐꯥꯅ ꯊꯕꯛ ꯇꯧꯗꯨꯅ ꯂꯩꯔꯝꯕꯗꯨ ꯎꯕꯗ ꯋꯥꯈꯜꯗꯨ ꯏꯪꯊꯖꯩ꯫ ꯄꯨꯁꯄꯥꯅ "ꯅꯪꯗꯤ ꯍꯧꯒꯠꯂꯦꯁꯨ ꯍꯥꯏꯔꯝꯗꯦꯅꯦ"꯫ ꯇꯝꯐꯥꯅ "ꯏꯇꯥꯅ ꯅꯨꯡꯉꯥꯏꯅ ꯇꯨꯝꯖꯕꯗꯨꯗ ꯍꯧꯗꯣꯛꯄꯤꯔꯝꯗ꯭ꯔꯕ"꯫ ꯃꯈꯣꯏ ꯑꯅꯤ ꯆꯪꯗꯅ ꯊꯕꯛ ꯏꯪꯈꯥꯡꯁꯤꯡꯗꯨ ꯂꯣꯏꯁꯤꯜꯂꯤ꯫ ꯃꯌꯥꯝꯁꯨ ꯍꯧꯒꯠꯅꯔꯛꯂꯦ꯫ ꯇꯝꯐꯥ ꯏꯔꯨꯖ ꯃꯥꯏꯊꯖꯔꯒ ꯃꯃꯥꯒꯤ ꯆꯥꯛ ꯀꯠꯄ ꯅꯪꯅꯅꯕ ꯍꯥꯏꯅ ꯆꯥꯛ ꯊꯣꯡꯖꯩ꯫ ꯃꯌꯥꯝꯅ ꯆꯥ ꯊꯛꯅꯔꯤ, ꯃꯥꯗꯤ ꯊꯛꯇ꯭ꯔꯦ꯫ ꯒꯤꯇꯥꯅ "ꯊꯣꯏꯕꯤ, ꯆꯥꯁꯤ ꯍꯥꯟꯅ ꯈꯔ ꯊꯛꯈꯤꯁꯤ ꯂꯥꯎꯅꯦ ꯅꯪꯕꯣ"꯫ ꯇꯝꯐꯥꯅ "ꯏꯅꯝꯃ ꯍꯣꯏ ꯊꯛꯄꯤꯔꯣ, ꯑꯩ ꯆꯥꯛꯁꯦ ꯑꯝꯇ ꯁꯦꯝꯖꯈꯤꯒꯦ"꯫ ꯒꯤꯇꯥꯅ "ꯍꯣꯏ ꯂꯣꯏꯔꯒ ꯍꯦꯛ ꯊꯛꯑꯣ"꯫ ꯇꯥꯟꯖꯥꯗꯨꯗ ꯑꯁꯣꯛꯁꯨ ꯂꯥꯛꯂꯝꯃꯤ꯫ ꯑꯁꯣꯛꯁꯤ ꯏꯕꯣꯍꯜ ꯑꯃꯗꯤ ꯊꯔꯣꯅ ꯊꯕꯛ ꯁꯨꯔꯤꯕ ꯏꯃꯨꯡꯗꯨꯒꯤ ꯃꯄꯨꯅꯤ꯫ ꯏꯕꯣꯍꯜꯅ "ꯏꯕꯨꯡꯉꯣꯁꯨ ꯂꯥꯛꯄꯤꯔꯦ"꯫ ꯑꯁꯣꯛꯅ "ꯍꯣꯏ ꯗꯥꯗꯥ, ꯉꯔꯥꯡꯗꯨ ꯊꯕꯛ ꯑꯃ ꯆꯠꯊꯣꯛꯎꯗꯅ ꯂꯥꯛꯄ ꯉꯝꯖꯍꯧꯗ꯭ꯔꯦ"꯫ ꯏꯕꯣꯍꯜꯅ "ꯍꯣꯏ ꯏꯕꯨꯡꯉꯣꯒꯤ ꯊꯕꯛ ꯃꯌꯥꯝꯗꯨꯒ"꯫ ꯇꯥꯟꯖꯥꯗꯨꯗ ꯄꯨꯁꯄꯥꯅ "ꯀꯀꯥ, ꯆꯥ ꯊꯛꯁꯦ"꯫ ꯑꯁꯣꯛꯅ "ꯇꯥꯗꯒꯤ ꯏꯆꯥꯅꯨꯄꯤ ꯍꯥꯏꯗꯨꯔꯥ"꯫ ꯏꯕꯣꯍꯜꯅ "ꯅꯠꯇꯦ, ꯏꯆꯥꯒꯤ ꯃꯃꯥꯟꯅꯕꯤꯅꯤ, ꯏꯆꯥꯒ ꯂꯨꯅ ꯇꯤꯟꯅꯖꯈ꯭ꯔꯕ ꯏꯆꯥꯅꯨꯄꯤꯒꯨꯝꯕꯅꯤ"꯫ ꯑꯁꯣꯛ ꯆꯥꯗꯨ ꯂꯧꯗꯨꯅ ꯊꯛꯂꯒ ꯑꯁꯣꯛꯅ "ꯇꯥꯗ, ꯏꯇꯩꯃꯒꯤꯁꯤꯕꯨ ꯀꯝꯗꯧꯅ"꯫ ꯏꯕꯣꯍꯜꯅ "ꯈꯪꯗ꯭ꯔꯦꯗ ꯏꯕꯨꯡꯉꯣ, ꯅꯇꯩꯃꯒꯤꯁꯤ BP ꯁ꯭ꯇ꯭ꯔꯣꯛ ꯑꯣꯏꯗꯣꯏꯔꯥ ꯅꯠꯇ꯭ꯔꯒ ꯍꯥꯔꯠꯀꯤ ꯑꯣꯏꯗꯣꯏꯔꯥ, ꯀꯩꯁꯨ ꯏꯇꯧ ꯇꯧꯗꯅ ꯆꯥꯛ ꯏꯁꯤꯡ ꯇꯣꯛꯂꯒ ꯇꯨꯝꯅ ꯍꯤꯞꯅꯔꯒ ꯅꯣꯡꯉꯥꯜꯂꯛꯄꯗ ꯑꯁꯨꯝꯅ ꯇꯧꯔꯝꯂꯤꯁꯤꯅꯤ"꯫ ꯑꯁꯣꯛꯅ "ꯍꯥꯏꯔꯤꯁꯤꯅꯗꯤ ꯀꯅꯥꯝ ꯊꯦꯡꯅꯕꯤꯍꯧꯗ꯭ꯔꯦꯅꯦꯀꯣ"꯫ ꯏꯕꯣꯍꯜꯅ "ꯃꯪꯒ ꯆꯞ ꯃꯥꯟꯅꯩ, ꯀꯅꯥꯗꯁꯨ ꯀꯔꯤꯃꯠꯇ ꯌꯦꯜꯂꯝꯗ꯭ꯔꯦ"꯫ ꯑꯁꯣꯛꯅ "ꯑꯣꯟꯊꯣꯛꯅ ꯅꯨꯡꯉꯥꯏꯈꯤꯗ꯭ꯔꯦꯗ ꯏꯇꯩꯃꯗꯣ꯫ ꯐꯔꯦ ꯗꯥꯗꯥ, ꯑꯩ ꯑꯃꯨꯛ ꯌꯧꯅꯕ ꯇꯧꯈ꯭ꯔꯒꯦ, ꯃꯤꯇꯤꯡ ꯑꯃꯁꯨ ꯌꯥꯎꯒꯗꯕ"꯫ ꯑꯁꯣꯛ ꯃꯥꯒꯤ ꯋꯥꯂꯦꯠꯇꯒꯤ ꯁꯦꯜ ꯈꯔ ꯂꯧꯊꯣꯛꯇꯨꯅ ꯂꯨꯄꯥ 10,000 ꯈꯛ ꯏꯕꯣꯍꯜꯗ ꯄꯤ꯫ ꯑꯁꯣꯛꯅ "ꯗꯥꯗꯥ, ꯁꯦ ꯌꯥꯝꯗꯤ ꯌꯥꯝꯗ꯭ꯔꯦ, 10,000 ꯏꯇꯩꯃꯒꯤ ꯀꯔꯤ ꯑꯋꯥꯠ ꯑꯄꯥ ꯂꯩꯕꯗ ꯁꯤꯖꯤꯟꯅꯕꯤꯌꯨ"꯫ "ꯏꯕꯨꯡꯉꯣ, ꯌꯥꯝꯃꯜꯂꯦ". "ꯗꯥꯗꯥ, ꯌꯥꯝꯕ ꯅꯠꯆꯗꯦ, ꯅꯅꯥꯎꯁꯤ ꯍꯟꯗꯛꯁꯤ ꯁꯦꯜ ꯈꯤꯇꯪ ꯆꯤꯟꯖꯕ, ꯑꯉꯥꯡ ꯃꯄꯥꯟꯗꯒ ꯂꯥꯌꯦꯡꯂꯨꯕꯒ ꯀꯔꯤꯒ ꯅꯠꯇ꯭ꯔꯗꯤ ꯈꯔ ꯍꯦꯟꯅ ꯄꯤꯖꯕ ꯌꯥꯕꯅꯤ. ꯅꯪꯒꯤꯁꯤꯕꯨ ꯌꯥꯝꯃꯜꯂꯤꯅꯦ ꯏꯕꯨꯡꯉꯣ. ꯇꯥꯗ ꯄꯥꯏꯁꯤꯟꯕꯤꯌꯨ. ꯑꯁꯇꯤꯗꯨ ꯑꯉꯥꯡꯁꯤꯡꯅ ꯉꯟꯅ ꯍꯦꯛꯇ ꯂꯥꯛꯆꯔꯒꯦ. ꯍꯣꯏ ꯍꯣꯏ. ꯑꯁꯨꯝꯅ ꯁꯦꯜꯗꯨ ꯂꯧꯍꯧꯔꯦ. ꯉꯥꯏꯍꯥꯛꯀꯤ ꯃꯇꯨꯡꯗ ꯔꯥꯍꯨꯜ ꯍꯣꯏꯁꯨ ꯃꯈꯣꯏ ꯄꯥꯈꯪ ꯃꯆꯥ 10ꯃꯨꯛ ꯂꯥꯛꯂꯦ. ꯃꯁꯛ ꯃꯇꯧꯁꯨ ꯂꯣꯏꯅ ꯐꯖꯩ. ꯃꯈꯣꯏ 10ꯃꯨꯛ ꯆꯪꯂꯛꯄꯗꯨꯗ ꯂꯩꯔꯝꯂꯤꯕ ꯃꯌꯥꯝꯗꯨ ꯄꯨꯡꯉꯛꯉꯛꯏ. ꯑꯍꯜ ꯑꯃꯅ, ꯏꯕꯣ, ꯅꯆꯥꯅꯨꯄꯥ ꯌꯥꯎꯖꯗ꯭ꯔꯁꯨ ꯅꯔꯥꯏꯕꯛꯇꯤ ꯐꯩꯍꯦ. ꯅꯆꯥꯅꯨꯄꯥ ꯁꯥꯃꯨꯒꯨꯝꯂꯕ 10ꯃꯨꯛ ꯂꯥꯛꯂꯦ. ꯏꯕꯣꯍꯜꯗꯨ ꯃꯣꯃꯣꯟ ꯇꯧꯖꯩ ꯑꯗꯨꯒ ꯍꯥꯏꯔꯛꯏ, ꯏꯆꯥꯆꯥ ꯅꯕꯨꯡ ꯍꯣꯏ ꯂꯥꯛꯏ. ꯆꯥꯗꯨ 10ꯃꯨꯛ ꯍꯩꯔꯛꯎꯅꯦ. ꯄꯨꯁꯄꯥꯅ, ꯀꯅꯥꯅꯣ ꯍꯥꯏꯁꯤꯕꯣ? ꯑꯁꯤ ꯈꯟꯅ ꯐꯠ ꯊꯣꯛꯂꯛꯏ. ꯄꯨꯁꯄꯥꯅ, ꯅꯣꯏ ꯑꯣꯏꯔꯦ, ꯌꯥꯝꯃꯤꯍꯦ. ꯑꯗꯣ ꯆꯥꯛꯇꯤ? ꯔꯥꯍꯨꯜꯅ, ꯆꯥꯛꯇꯤ ꯆꯥꯔꯛꯑꯦ. ꯁꯟꯇꯣꯁꯅ, ꯌꯥꯅꯤ, ꯆꯥꯁꯨ ꯍꯣꯔꯦꯟ ꯂꯣꯏꯔꯒ ꯑꯣꯏꯅ ꯊꯛꯆꯔꯒꯦ. ꯔꯥꯍꯨꯜ ꯅꯣꯛꯐꯦꯠ ꯇꯧꯅ, ꯌꯥꯗꯦ, ꯍꯧꯖꯤꯛ ꯊꯛꯀꯥꯏꯗꯧꯅꯤ. ꯃꯤ ꯈꯨꯠ ꯌꯦꯡꯍꯟꯗꯣꯏꯁꯤꯕꯨ ꯏꯇꯥꯎꯗ. ꯍꯥꯎꯅ ꯂꯣꯜꯂꯧꯀꯣ. ꯄꯨꯁꯄꯥꯁꯨ ꯁꯟꯇꯣꯁꯀꯤ ꯃꯁꯛ ꯃꯇꯧ ꯃꯑꯣꯡ ꯃꯇꯧꯗꯨ ꯎꯕꯗ ꯂꯥꯏꯛ ꯈꯔꯗꯤ ꯆꯥꯖꯩ. ꯄꯨꯁꯄꯥꯅ, ꯍꯥꯎꯃꯨꯀꯣ ꯑꯗꯨꯗꯤ. ꯑꯁꯤ ꯍꯥꯏꯔꯒ ꯅꯣꯛꯐꯦꯠ ꯇꯧꯅ ꯄꯨꯁꯄꯥ ꯆꯪꯈ꯭ꯔꯦ.